ꯑꯍꯥꯟꯕꯃꯛꯇꯗ ꯃꯌꯥꯝꯕꯨ ꯇꯥꯝꯅ ꯑꯣꯛꯆꯕꯒ ꯂꯣꯏꯅꯅ ꯉꯁꯤꯁꯨ ꯃꯤꯌꯥꯝꯒꯤ ꯃꯐꯝꯗ ꯃꯅꯤꯄꯨꯔꯤ ꯍꯣꯔꯔ ꯁ꯭ꯇꯣꯔꯤꯒꯤ ꯋꯥꯔꯤ ꯃꯆꯥ ꯑꯃ ꯈꯨꯗꯣꯜ ꯇꯝꯖꯔꯤ꯫ ꯋꯥꯔꯤꯁꯤꯒꯤ ꯃꯃꯤꯡꯅ ꯍꯣꯜ ꯑꯃꯗ꯫ ꯋꯥꯔꯤꯁꯤ ꯃꯤꯌꯥꯝꯒꯤ ꯉꯥꯏꯍꯥꯛ ꯑꯋꯥ ꯄꯣꯊꯥꯅꯕ ꯏꯖꯕ ꯋꯥꯔꯤ ꯃꯆꯥ ꯑꯃꯅꯤ꯫ ꯋꯥꯔꯤꯁꯤ ꯀꯅꯥꯗꯁꯨ ꯕꯦꯁ ꯇꯧꯖꯔꯒ ꯏꯖꯕ ꯅꯠꯆꯗꯦ꯫ ꯋꯥꯔꯤꯁꯤꯗ ꯁꯣꯏꯕ ꯂꯥꯟꯕ ꯌꯥꯎꯈ꯭ꯔꯕꯁꯨ ꯇꯥꯕꯤꯕ ꯈ꯭ꯋꯥꯏ ꯈꯨꯗꯤꯡꯃꯛꯅ ꯉꯥꯛꯄꯤꯒꯅꯤ꯫ ꯕꯤꯜꯂꯤ ꯐꯤꯂꯝ ꯃꯦꯀꯔ ꯑꯃꯅꯤ꯫ ꯃꯍꯥꯛꯀꯤ ꯐꯤꯂꯝꯅ ꯃꯃꯤꯡ ꯑꯁꯨꯝ ꯆꯠꯂꯛꯄꯅ ꯅꯣꯡꯃꯗꯤ ꯃꯍꯥꯛꯅ ꯍꯣꯔꯔ ꯐꯤꯂꯝ ꯑꯃ ꯅꯝꯒꯦ ꯈꯜꯂꯛꯈꯤ꯫ ꯐꯤꯂꯝ ꯑꯗꯨꯗ ꯅꯨꯄꯤꯒꯤ ꯀꯥꯡꯂꯨꯞꯇ ꯄꯦꯅꯦꯂꯣꯞ, ꯃꯦꯂꯤꯁꯥ, ꯂꯤꯟꯗꯥ, ꯑꯃꯟꯗꯥ, ꯑꯗꯨꯒ ꯅꯨꯄꯥꯒꯤ ꯀꯥꯡꯂꯨꯞꯇ ꯔꯦꯃꯟ, ꯑꯜꯕꯥꯔꯠ, ꯄꯥꯎꯜ, ꯔꯤꯌꯥꯟ ꯑꯃꯗꯤ ꯖꯣꯁꯦꯐꯅꯤ꯫ ꯅꯣꯡꯃ ꯃꯈꯣꯏ ꯄꯨꯟꯅ ꯄꯣꯂꯦꯟꯒꯤ ꯀꯣꯅꯨꯡ ꯋꯥꯔꯁꯣ ꯁꯍꯔꯒꯤ ꯆꯤꯗꯥꯏꯗ ꯂꯩꯕ ꯚꯤꯅꯁ ꯀꯧꯕ ꯍꯣꯜ ꯑꯃꯗ ꯊꯨꯡꯂꯝꯈꯤ꯫ ꯍꯣꯔꯔ ꯐꯤꯂꯝ ꯑꯗꯨꯗ ꯚꯨꯠ ꯅꯨꯄꯤ ꯁꯥꯒꯗꯕꯤ ꯅꯨꯄꯤꯗꯨꯗꯤ ꯄꯦꯅꯦꯂꯣꯞꯅ ꯑꯣꯏꯕ ꯇꯥꯔꯝꯈꯤ꯫ ꯃꯈꯣꯏ ꯂꯣꯏꯅꯃꯛ ꯃꯦꯀꯞ ꯇꯧꯕ ꯂꯣꯏꯔꯗꯨꯅ ꯔꯦꯗꯤꯗ ꯂꯩꯔꯦ꯫ ꯚꯤꯅꯁ ꯍꯣꯜ ꯑꯗꯨ ꯌꯥꯝꯅ ꯆꯥꯎꯕ ꯑꯃꯗꯤ ꯀꯥ ꯃꯔꯥꯡ ꯀꯥꯏꯅ ꯂꯩꯕ ꯃꯐꯝ ꯑꯣꯏ꯫ ꯃꯈꯜ ꯀꯌꯥꯒꯤ ꯐꯤꯂꯝ ꯅꯝꯐꯝꯁꯨ ꯑꯣꯏꯔꯝꯈꯤ꯫ ꯕꯤꯜꯂꯤꯅ ꯀꯦꯃꯦꯔꯥ ꯄꯣꯖꯤꯁꯟ ꯁꯦꯝꯂꯤꯉꯩꯗ ꯃꯃꯤ ꯁꯥꯃꯤ ꯑꯣꯏꯅ ꯃꯤ ꯑꯃꯅ ꯀꯦꯃꯦꯔꯥꯒꯤ ꯃꯃꯥꯡꯗ ꯁꯝꯗꯨꯅ ꯆꯠꯈꯤꯕꯒꯤ ꯁꯛꯇꯝ ꯎꯔꯛꯄꯗꯨꯗ ꯃꯈꯣꯏꯒꯤ ꯃꯤꯑꯣꯏꯁꯤꯡꯗꯨ ꯑꯣꯏꯔꯤꯔꯥ ꯍꯥꯏꯅ ꯌꯦꯡꯊꯣꯛꯂꯨꯕꯗ ꯃꯈꯣꯏꯁꯤꯡ ꯑꯗꯨꯗꯤ ꯃꯆꯤ ꯑꯃꯗ ꯄꯨꯂꯞ ꯄꯨꯟꯅ ꯃꯥꯒꯤ ꯆꯥꯟꯅꯕ ꯐꯤꯔꯣꯜꯁꯤꯡ ꯁꯦꯠꯅꯕ ꯊꯧꯔꯥꯡ ꯇꯧꯔꯝꯈꯤ꯫ ꯃꯥꯒꯤ ꯋꯥꯈꯜꯅꯔ ꯑꯃꯨꯛꯁꯨ ꯈꯟꯈꯤ꯫ ꯚꯨꯠ ꯅꯨꯄꯤ ꯁꯥꯒꯗꯕꯤ ꯄꯦꯅꯦꯂꯣꯞꯅ ꯀꯨꯝꯊꯔꯛꯄ ꯀꯥ ꯊꯥꯛ ꯅꯥꯏꯅ ꯁꯦꯝꯂꯕ ꯁ꯭ꯇꯥꯏꯜ ꯑꯃ ꯂꯩꯔꯝꯈꯤ꯫ ꯍꯥꯏꯔꯤꯕ ꯁ꯭ꯇꯥꯏꯜ ꯑꯗꯨꯗ ꯕꯤꯜꯂꯤꯅ ꯃꯥꯒꯤ ꯀꯦꯃꯦꯔꯥꯗꯨ ꯐꯣꯀꯁ ꯁꯦꯝꯗꯨꯅ ꯌꯦꯡꯂꯤꯉꯩꯗ ꯑꯀꯤꯕꯒꯤ ꯁꯛꯇꯝ ꯑꯣꯏꯔꯝꯕꯤ ꯅꯨꯄꯤ ꯑꯃ ꯃꯅꯨꯡꯂꯣꯝꯗꯒꯤ ꯁ꯭ꯇꯥꯏꯜꯗꯨꯗ ꯇꯞꯅ ꯀꯨꯝꯊꯔꯛꯄꯗꯨ ꯎꯔꯛꯄꯗꯨꯗ ꯕꯤꯜꯂꯤꯅ ꯀꯦꯃꯦꯔꯥꯗꯨꯗ ꯌꯦꯡꯂꯝꯕꯗꯒꯤ ꯍꯛꯊꯦꯡꯅꯅ ꯁ꯭ꯇꯥꯏꯜꯗꯨꯗ ꯌꯦꯡꯂꯨꯕꯗ ꯀꯅꯥꯝꯇ ꯂꯩꯔꯝꯗꯕꯗꯨꯗ ꯑꯉꯛꯄ ꯑꯃ ꯐꯥꯎꯔꯛꯈꯤ꯫ ꯍꯣꯔꯔ ꯐꯤꯂꯝ ꯅꯝꯒꯗꯧꯔꯤꯕꯗꯨꯒꯤ ꯗꯤꯔꯦꯛꯇꯔ ꯑꯣꯏꯔꯤꯕ ꯄꯤꯇꯔ ꯃꯐꯝꯗꯨꯗ ꯊꯨꯡꯂꯔꯦ꯫ ꯅꯈꯣꯏ ꯂꯣꯏꯅꯃꯛ ꯔꯦꯗꯤꯗ ꯂꯩꯔꯣ, ꯍꯧꯅꯕ ꯇꯧꯔꯁꯤ꯫ ꯚꯨꯠ ꯅꯨꯄꯤ ꯁꯥꯒꯗꯕꯤ ꯄꯦꯅꯦꯂꯣꯞ ꯁ꯭ꯇꯥꯏꯜ ꯂꯩꯔꯤꯕ ꯃꯐꯝ ꯑꯗꯨꯗ ꯂꯩꯈ꯭ꯔꯦ꯫ ꯁꯥꯎꯟ, ꯂꯥꯏꯠ ꯑꯃꯗꯤ ꯀꯦꯃꯦꯔꯥ ꯔꯦꯗꯤꯗ ꯂꯩꯈ꯭ꯔꯦ꯫ ꯄꯦꯅꯦꯂꯣꯞ ꯀꯥꯗꯨꯗ ꯃꯊꯟꯇ ꯂꯦꯞꯇꯨꯅ ꯗꯤꯔꯦꯛꯇꯔꯗ ꯀꯦꯃꯦꯔꯥ ꯑꯦꯛꯁꯟ ꯍꯥꯏꯔꯛꯄ ꯉꯥꯏꯗꯨꯅ ꯂꯩꯔꯤꯉꯩꯗ ꯃꯔꯦꯡꯕꯥꯟꯗ ꯃꯤ ꯑꯃꯅ ꯃꯈꯨꯠꯅ ꯄꯥꯏꯔꯛꯄꯒꯤ ꯏꯊꯤꯜ ꯐꯥꯎꯔꯛꯄꯗꯨꯗ ꯄꯥꯈꯠꯄꯣꯏ ꯈꯪꯕꯣꯏ ꯀꯅꯥꯅꯣ ꯍꯥꯏꯅ ꯇꯨꯡꯂꯣꯝꯗ ꯌꯦꯡꯂꯨꯕꯗ ꯀꯅꯥꯝꯇ ꯂꯩꯔꯝꯈꯤꯗꯦ꯫ ꯇꯥꯟꯖꯥꯗꯨꯗ ꯗꯤꯔꯦꯛꯇꯔ ꯄꯤꯇꯔꯅ ꯄꯦꯅꯦꯂꯣꯞ ꯔꯦꯗꯤ ꯂꯥꯎꯔꯛꯈꯤ꯫ ꯄꯦꯅꯦꯂꯣꯞꯅꯁꯨ ꯁꯥꯔ, ꯔꯦꯗꯤꯗ ꯂꯩꯖꯔꯦ ꯍꯥꯏꯔꯛꯈꯤ꯫ ꯀꯦꯃꯦꯔꯥ ꯑꯦꯛꯁꯟ ꯍꯥꯏꯔꯛꯄꯒ ꯄꯦꯅꯦꯂꯣꯞ ꯑꯃꯝꯕ ꯀꯥꯗꯨꯗꯒꯤ ꯁ꯭ꯇꯥꯏꯜꯗꯨꯗ ꯇꯞꯂꯤ ꯀꯨꯝꯊꯔꯛꯄꯗꯨꯗ ꯗꯤꯔꯦꯛꯇꯔ ꯄꯤꯇꯔꯅ ꯀꯠ ꯂꯥꯎꯔꯛꯈꯤ꯫ ꯄꯦꯅꯦꯂꯣꯞꯅ ꯀꯔꯤ ꯇꯧꯔꯖꯥꯠꯅꯣ ꯈꯟꯈꯤ꯫ ꯄꯤꯇꯔꯅ ꯄꯦꯅꯦꯂꯣꯞ, ꯅꯪꯅ ꯁ꯭ꯇꯥꯏꯜꯗ ꯀꯨꯝꯊꯔꯛꯄꯗꯨ ꯆꯨꯝꯅꯒꯤ ꯃꯤ ꯑꯃꯅ ꯀꯨꯝꯊꯔꯛꯄꯒꯤ ꯃꯇꯧꯒꯨꯝꯂꯦ꯫ ꯑꯗꯨꯅ ꯇꯞꯂꯤ ꯚꯨꯠ ꯅꯨꯄꯤ ꯑꯃꯅ ꯀꯨꯝꯊꯔꯛꯄꯒꯤ ꯃꯑꯣꯡꯗ ꯀꯨꯝꯊꯔꯛꯀꯗꯕꯅꯤ ꯍꯥꯏꯅ ꯄꯥꯎꯇꯥꯛ ꯄꯤꯔꯛꯈꯤ꯫ ꯑꯅꯤꯔꯛꯁꯨꯕ ꯑꯣꯏꯅ ꯄꯦꯅꯦꯂꯣꯞ ꯁ꯭ꯇꯥꯏꯜꯗ ꯀꯨꯝꯊꯔꯛꯄꯗꯨꯗ ꯃꯇꯨꯡꯂꯣꯝꯗꯒꯤ ꯑꯀꯤꯕꯒꯤ ꯁꯛꯇꯝ ꯑꯣꯏꯕꯤ ꯅꯨꯄꯤꯗꯨ ꯂꯦꯞꯄ ꯎꯔꯛꯄꯗ ꯄꯤꯇꯔ ꯑꯃꯨꯛꯁꯨ ꯀꯠ ꯂꯥꯎꯔꯛꯈꯤ꯫ ꯍꯥꯏꯔꯤꯕ ꯁꯛꯇꯝꯗꯨ ꯄꯤꯇꯔ ꯈꯛꯇꯅ ꯎꯔꯝꯃꯤ꯫ ꯄꯤꯇꯔꯅ ꯄꯦꯅꯦꯂꯣꯞ, ꯅꯪꯒꯤ ꯃꯇꯨꯡꯗ ꯅꯨꯄꯤ ꯑꯃ ꯂꯦꯞꯂꯤꯕꯗꯨ ꯎꯗ꯭ꯔꯥ ꯍꯥꯏꯅ ꯂꯥꯎꯔꯛꯈꯤ꯫ ꯄꯦꯅꯦꯂꯣꯞ ꯍꯥꯟꯅꯗꯒꯤ ꯈꯔ ꯀꯤꯅ ꯂꯩꯔꯤꯉꯩꯗ ꯄꯤꯇꯔꯅ ꯂꯥꯎꯔꯛꯄꯒꯤ ꯃꯇꯨꯡ ꯏꯟꯅ ꯌꯦꯡꯊꯣꯛꯂꯨꯕꯗ ꯀꯅꯥꯁꯨ ꯂꯩꯇꯕꯗꯨꯗ ꯄꯦꯅꯦꯂꯣꯞꯅ ꯀꯅꯥꯁꯨ ꯂꯩꯇꯦ ꯍꯥꯏꯔꯛꯄꯗꯨꯗ ꯄꯤꯇꯔꯅ ꯂꯩꯔꯤꯕ ꯃꯤꯑꯣꯏꯁꯤꯡꯗꯨꯗꯁꯨ ꯌꯦꯡꯍꯟꯕꯗ ꯀꯅꯥꯁꯨ ꯂꯩꯇꯦ ꯄꯦꯅꯦꯂꯣꯞ ꯑꯃꯠꯇꯅ ꯍꯥꯏꯔꯛꯈꯤ꯫ ꯄꯤꯇꯔꯒꯤ ꯋꯥꯍꯩꯗꯨ ꯐꯥꯒꯤ ꯇꯥꯟꯗꯨꯅ ꯃꯈꯣꯏꯁꯤꯡꯗꯨ ꯍꯧꯅ ꯅꯣꯛꯂꯛꯈꯤ꯫ ꯄꯤꯇꯔꯗꯤ ꯊꯋꯥꯏ ꯅꯨꯡꯉꯥꯏꯈꯤꯗꯦ꯫ ꯑꯩꯒꯤ ꯃꯤꯠꯃꯛꯅ ꯎꯔꯕ ꯑꯁꯦꯡꯕ ꯁꯛꯇꯝꯁꯦ ꯃꯈꯣꯏꯅ ꯎꯗꯦ, ꯀꯅꯥꯁꯨ ꯂꯩꯇꯦ ꯍꯥꯏꯔꯕ ꯅꯨꯄꯤꯗꯨꯒꯤ ꯁꯛꯇꯝꯗꯨ ꯂꯩꯔꯝꯗꯕꯗꯨꯗ ꯄꯤꯇꯔ ꯆꯃꯝꯅꯕ ꯄꯣꯛꯈꯤ꯫ ꯄꯤꯇꯔꯅ ꯃꯌꯥꯝ ꯕ꯭ꯔꯦꯛꯐꯥꯁꯠ ꯂꯧꯈꯤꯁꯤ ꯍꯥꯏꯔꯛꯈꯤ꯫ ꯃꯦꯂꯤꯁꯥ ꯃꯃꯥꯏ ꯇꯥꯊꯣꯛꯂꯨꯒꯦ ꯍꯥꯏꯅ ꯕꯥꯠꯔꯨꯝꯗ ꯂꯥꯛꯂꯝꯈꯤ꯫ ꯕꯥꯠꯔꯨꯝꯒꯤ ꯊꯣꯡꯗꯨ ꯍꯥꯡꯗꯣꯛꯇꯨꯅ ꯆꯪꯂꯛꯄꯒ ꯃꯤ ꯑꯃꯒ ꯊꯦꯡꯅꯕꯒꯤ ꯁꯥꯎꯟ ꯐꯪꯂꯛꯄꯗ ꯃꯦꯂꯤꯁꯥ ꯃꯁꯥꯗ ꯇꯨꯈ꯭ꯌꯥꯎ ꯆꯣꯡꯈꯤ꯫ ꯃꯊꯟꯇ ꯑꯣꯏꯕꯅ ꯀꯔꯤꯁꯨ ꯑꯃꯨꯛ ꯈꯟꯈꯤꯗꯦ꯫ ꯋꯥꯈꯜꯅꯔ ꯍꯥꯏꯅ ꯃꯃꯥꯏꯗꯨ ꯏꯁꯤꯡꯅ ꯇꯥꯊꯣꯛꯂꯕ ꯃꯇꯨꯡꯗ ꯕꯥꯠꯔꯨꯝꯗ ꯊꯦꯠꯂꯤꯕ ꯃꯤꯡꯁꯦꯟꯗꯨꯗ ꯌꯦꯡꯗꯨꯅ ꯃꯃꯥꯏꯗ ꯑꯃꯣꯠꯄ ꯄꯛꯂꯤꯕ꯭ꯔꯥ ꯍꯥꯏꯅ ꯌꯦꯡꯂꯤꯉꯩꯗ ꯃꯇꯨꯡꯗ ꯑꯀꯤꯕꯒꯤ ꯁꯛꯇꯝ ꯑꯣꯏꯕꯤ ꯅꯨꯄꯤ ꯑꯃ ꯂꯦꯞꯂꯝꯕꯗꯨ ꯎꯔꯛꯄꯗ ꯀꯤꯔꯗꯨꯅ ꯌꯦꯡꯊꯣꯛꯂꯨꯕꯗ ꯍꯥꯏꯔꯤꯕ ꯁꯛꯇꯝꯗꯨ ꯂꯩꯔꯝꯈꯤꯗꯦ꯫ ꯃꯦꯂꯤꯁꯥ ꯃꯁꯝꯗꯨ ꯄꯨꯡꯈꯠꯂꯤꯉꯩꯗ ꯕꯥꯠꯔꯨꯝꯒꯤ ꯊꯣꯡꯗꯨ ꯃꯊꯟꯇ ꯍꯥꯡꯗꯣꯛꯂꯛꯈꯤ꯫ ꯀꯅꯥꯁꯨ ꯂꯥꯛꯄ ꯎꯗꯕꯗꯨꯗ ꯈꯔ ꯀꯤꯔꯞ ꯇꯧꯏ꯫ ꯃꯨꯔꯤ ꯃꯤ ꯑꯃꯅ ꯂꯥꯛꯄꯒꯤ ꯈꯣꯡꯒꯨꯟ ꯂꯩꯃꯥꯏꯗꯨꯗ ꯃꯔꯝ ꯇꯥꯔꯛꯄꯗꯨ ꯎꯔꯛꯄꯗꯒꯤ ꯃꯦꯂꯤꯁꯥ ꯀꯤꯔꯗꯨꯅ ꯂꯥꯎꯗꯨꯅ ꯆꯦꯜꯂꯛꯄꯗꯨ ꯃꯈꯣꯏꯁꯤꯡꯗꯨꯅ ꯀꯔꯤ ꯇꯧꯔꯦ ꯍꯪꯈꯤ꯫
ꯃꯦꯂꯤꯁꯥꯅ ꯕꯥꯔꯨꯝꯗ ꯑꯣꯏꯔꯛꯈꯤꯕ ꯐꯤꯕꯝꯁꯤꯡꯗꯨ ꯃꯈꯣꯏꯗ ꯇꯝꯈꯤ꯫ ꯑꯜꯕꯔꯠꯅ ꯃꯥꯒꯤꯁꯦ ꯑꯩꯈꯣꯏꯗ ꯂꯛꯅꯔꯤꯅꯤ, ꯃꯌꯥꯝ ꯊꯥꯖꯕꯤꯔꯨꯅꯨ, ꯑꯀꯤꯕ ꯍꯥꯏꯕꯁꯦ ꯋꯥꯈꯜꯅ ꯊꯣꯛꯍꯟꯕꯅꯤ꯫ ꯃꯦꯂꯤꯁꯥ ꯑꯜꯕꯔꯠꯄꯨ ꯁꯥꯎꯅꯤꯡꯕ ꯐꯥꯎꯔꯛꯈꯤ꯫ ꯑꯩꯅ ꯊꯦꯡꯅꯔꯛꯄ ꯑꯁꯦꯡꯕ ꯍꯥꯏꯔꯒ ꯃꯍꯥꯛꯅ ꯑꯩꯕꯨ ꯐꯥꯒꯤ ꯇꯥꯍꯜꯂꯦ꯫ ꯑꯜꯕꯔꯠ ꯂꯥꯏꯇꯤꯟ ꯊꯥꯖꯗꯕ ꯃꯤꯁꯛ ꯑꯃꯅꯤ꯫ ꯄꯤꯇꯔꯅ ꯃꯌꯥꯝ ꯐꯤꯂꯝ ꯁꯨꯇꯤꯡ ꯑꯃꯨꯛ ꯍꯧꯔꯁꯦ ꯂꯥꯎꯔꯛꯈꯤ꯫ ꯄꯦꯅꯦꯂꯣꯞ ꯚꯨꯠ ꯅꯨꯄꯤꯒꯤ ꯁꯛꯇꯝ ꯃꯥꯟꯅꯕ ꯃꯦꯀꯞ ꯇꯧꯕ ꯂꯣꯏꯔꯗꯨꯅ ꯁ꯭ꯇꯦꯌꯥꯔꯔꯣꯝꯗ ꯀꯥꯈꯠꯈ꯭ꯔꯦ꯫ ꯄꯦꯅꯦꯂꯣꯞꯅ ꯂꯩꯔꯤꯕ ꯀꯥꯗꯨ ꯕꯂꯕ ꯊꯥꯜꯂꯝꯗꯦ꯫ ꯍꯥꯏꯔꯤꯕ ꯀꯥꯗꯨ ꯃꯅꯨꯡꯂꯣꯝꯗ ꯊꯣꯡ ꯃꯔꯥꯡ ꯀꯥꯏꯅ ꯄꯥꯜꯂꯤ꯫ ꯀꯥ ꯑꯃꯒ ꯐꯥꯎꯗꯣꯛ ꯐꯥꯎꯖꯤꯟ ꯌꯥꯏ꯫ ꯐꯤꯂꯝꯗꯨꯒꯤ ꯁꯤꯜꯂꯔꯗꯨꯗꯤ ꯄꯦꯅꯦꯂꯣꯞꯅ ꯚꯨꯠ ꯅꯨꯄꯤ ꯑꯃ ꯑꯣꯏꯅ ꯀꯥꯗꯨꯗꯒꯤ ꯁ꯭ꯇꯦꯌꯥꯔꯗ ꯀꯨꯝꯊꯔꯛꯄꯒꯤ ꯁꯤꯟꯅꯤ꯫ ꯄꯤꯇꯔꯅ ꯀꯦꯃꯦꯔꯥ ꯔꯦꯗꯤ ꯍꯥꯏꯔꯛꯄꯗ ꯕꯤꯂꯤꯅ ꯃꯃꯤ ꯁꯥꯃꯤ ꯑꯃ ꯁ꯭ꯇꯦꯌꯥꯔ ꯃꯈꯥꯗꯒꯤ ꯃꯊꯛꯂꯣꯝꯗ ꯀꯥꯈꯠꯈꯤꯕꯗꯨ ꯎꯔꯛꯄꯗꯨꯗ ꯉꯥꯏꯈꯣ ꯍꯥꯏꯅ ꯁꯥꯏꯟ ꯇꯧꯔꯛꯈꯤ꯫ ꯕꯤꯂꯤꯅ ꯀꯦꯃꯦꯔꯥꯗ ꯑꯃꯨꯛ ꯌꯦꯡꯈꯤ꯫ ꯅꯨꯄꯤ ꯑꯃ ꯃꯃꯥꯏꯗꯨ ꯁꯥꯡꯂꯕ ꯃꯁꯝꯅ ꯀꯨꯞꯁꯤꯜꯂꯒ ꯂꯦꯞꯄꯗꯨ ꯎꯔꯛꯈꯤ꯫ ꯃꯍꯥꯛꯅ ꯀꯦꯃꯦꯔꯥ ꯌꯥꯎꯗꯅ ꯌꯦꯡꯕꯗꯅ ꯍꯥꯏꯔꯤꯕ ꯁꯛꯇꯝꯗꯨ ꯎꯈꯤꯗꯦ꯫ ꯆꯤꯡꯅꯕꯗꯤ ꯍꯧꯔꯦ꯫ ꯄꯤꯇꯔꯅ ꯕꯤꯂꯤ ꯀꯔꯤ ꯇꯧꯔꯒꯦ ꯍꯪꯂꯛꯈꯤ꯫ ꯕꯤꯂꯤꯅ ꯈꯔ ꯀꯤꯔꯞꯅ ꯌꯥꯅꯤ ꯁꯥꯔ, ꯔꯦꯗꯤꯗ ꯂꯩꯖꯔꯦ꯫ ꯄꯤꯇꯔꯅ ꯁꯥꯎꯟ ꯔꯦꯗꯤ, ꯑꯣꯀꯦ, ꯂꯥꯏꯠ ꯔꯦꯗꯤ, ꯑꯣꯀꯦ, ꯀꯦꯃꯦꯔꯥ ꯔꯦꯗꯤ, ꯑꯣꯀꯦ, ꯄꯦꯅꯦꯂꯣꯞ, ꯌꯦꯁ ꯁꯥꯔ, ꯀꯦꯃꯦꯔꯥ ꯑꯦꯛꯁꯟ꯫ ꯄꯤꯇꯔꯅ ꯀꯦꯃꯦꯔꯥ ꯑꯦꯛꯁꯟ ꯂꯥꯎꯔꯛꯂ ꯐꯥꯎꯕ ꯄꯦꯅꯦꯂꯣꯞ ꯀꯥꯗꯒꯤ ꯁ꯭ꯇꯦꯌꯥꯔ ꯇꯝꯅ ꯊꯣꯛꯂꯝꯃꯟꯗꯕꯗꯨꯗ ꯄꯤꯇꯔꯅ ꯄꯦꯅꯦꯂꯣꯞ ꯀꯔꯤ ꯇꯧꯔꯒꯦ ꯍꯥꯏꯅ ꯈꯣꯟ ꯀꯜꯂꯞꯅ ꯂꯥꯎꯔꯛꯏ꯫ ꯍꯣꯏꯅꯤ ꯃꯥꯏꯅꯤ ꯍꯥꯏꯔꯛꯇ꯭ꯔꯕꯗ ꯃꯌꯥꯝꯗꯨ ꯄꯦꯅꯦꯂꯣꯞ ꯃꯅꯥꯛꯇ ꯆꯪꯁꯤꯜꯂꯨꯕꯗ ꯃꯃꯤꯠꯇꯨ ꯉꯣꯔꯣꯡ ꯉꯣꯔꯣꯡ ꯑꯣꯟꯈꯠꯇꯨꯅ ꯃꯁꯥꯗꯨ ꯐꯩꯖꯤꯡ ꯆꯤꯡꯗꯨꯅ ꯂꯩꯃꯥꯏꯗ ꯇꯥꯔꯝꯈꯤ꯫ ꯑꯃꯟꯗꯅ ꯄꯦꯅꯦꯂꯣꯞ ꯀꯔꯤ ꯇꯧꯔꯒꯦ ꯁꯦ ꯍꯥꯏꯌꯨ, ꯅꯁꯥꯁꯤꯁꯨ ꯏꯪꯄꯠ ꯏꯪꯂꯦ꯫ ꯃꯈꯣꯏ ꯅꯨꯄꯤ ꯑꯅꯤꯅ ꯄꯦꯅꯦꯂꯣꯞ ꯁꯧꯕꯤꯗꯨꯅ ꯍꯣꯜ ꯑꯗꯨꯒꯤ ꯅꯨꯄꯤꯁꯤꯡꯗꯒꯤ ꯑꯣꯏꯕ ꯇꯨꯝꯐꯝ ꯀꯥꯗ ꯄꯨꯁꯤꯟꯕꯤꯔꯛꯇꯨꯅ ꯄꯣꯊꯥꯍꯟꯈ꯭ꯔꯦ꯫ ꯑꯣꯏꯔꯛꯂꯤꯕ ꯐꯤꯕꯝꯗꯨꯗ ꯕꯤꯂꯤ ꯃꯊꯥ ꯁꯥꯔꯝꯃꯤ꯫ ꯃꯍꯥꯛꯀꯤ ꯐꯤꯂꯝ ꯁꯨꯇꯤꯡꯗꯨ ꯃꯇꯝ ꯀꯨꯏꯅ ꯌꯩꯊꯣꯛꯂꯒꯗ꯭ꯔꯥ ꯈꯜꯂꯨꯕꯗ ꯄꯦꯅꯦꯂꯣꯞ ꯅꯤꯡꯊꯝ ꯆꯟꯗꯨꯅ ꯐꯃꯨꯡꯗ ꯍꯤꯞꯇꯨꯅ ꯂꯣꯛ ꯁꯤꯊ ꯈꯨꯔꯛꯂꯝꯃꯤ꯫ ꯑꯃꯟꯗ ꯃꯦꯂꯤꯁꯥ ꯃꯈꯣꯏꯅꯤ ꯆꯪꯅ ꯄꯦꯅꯦꯂꯣꯞꯄꯨ ꯌꯦꯡꯁꯤꯟꯕꯤꯔꯝꯃꯤ꯫ ꯄꯦꯅꯦꯂꯣꯞ ꯃꯆꯤꯟꯗ ꯃꯨꯔꯨꯝ ꯁꯣꯟꯕ ꯍꯧꯔꯛꯂꯝꯃꯤ꯫ ꯇꯥꯕꯗ ꯀꯤꯔꯕ ꯋꯥꯍꯩ ꯀꯌꯥ ꯉꯥꯡꯂꯛꯄꯗꯨꯗ ꯑꯃꯟꯗ ꯑꯃꯗꯤ ꯃꯦꯂꯤꯁꯥ ꯃꯃꯤ ꯃꯅꯥ ꯆꯞ ꯌꯨꯡꯗꯨꯅ ꯄꯦꯅꯦꯂꯣꯞꯇ ꯌꯦꯡꯂꯝꯃꯤ꯫ ꯉꯥꯏꯍꯥꯛ ꯂꯩꯔꯒ ꯑꯃꯟꯗꯅ ꯁꯦ ꯒꯨꯂꯤꯁꯦ ꯌꯣꯠꯁꯤꯜꯂꯣ ꯍꯥꯏꯅ ꯒꯨꯂꯤ ꯑꯃꯒ ꯑꯔꯨꯝꯕ ꯏꯁꯤꯡ ꯒ꯭ꯂꯥꯁꯀ ꯄꯤꯔꯝꯃꯤ꯫ ꯄꯦꯅꯦꯂꯣꯞꯅ ꯏꯁꯤꯡ ꯌꯥꯎꯕ ꯒ꯭ꯂꯥꯁꯇꯨꯗ ꯃꯨꯟꯅ ꯌꯦꯡꯂꯝꯂꯒ ꯐꯂꯥꯡꯗ ꯁꯥꯐꯨ ꯀꯟꯅ ꯌꯩꯁꯤꯜꯂꯝꯈꯤ꯫ ꯑꯗꯨꯒ ꯃꯈꯣꯏ ꯑꯅꯤꯗ ꯃꯃꯤ ꯈꯥꯅ ꯌꯦꯡꯂꯛꯄꯗꯨꯗ ꯃꯦꯂꯤꯁꯥꯅ ꯄꯦꯅꯦꯂꯣꯞ ꯅꯪꯕꯨ ꯀꯔꯤ ꯇꯧꯔꯒꯦ ꯍꯥꯏꯅ ꯃꯅꯥꯛꯇ ꯆꯪꯁꯤꯜꯂꯨꯕꯗ ꯄꯦꯅꯦꯂꯣꯞꯅ ꯈꯪꯍꯧꯗꯅ ꯃꯦꯂꯤꯁꯥꯒꯤ ꯈꯧꯔꯤ ꯅꯦꯠꯇꯨꯅ ꯍꯥꯠꯂꯒ ꯍꯣꯠꯅꯔꯛꯄꯗ ꯑꯃꯟꯗꯅ ꯆꯦꯟꯁꯤꯜꯂꯛꯇꯨꯅ ꯀꯥꯗꯨꯗ ꯂꯩꯕ ꯄ꯭ꯂꯥꯁꯇꯤꯛꯀꯤ ꯆꯧꯀꯤꯗꯨꯅ ꯄꯦꯅꯦꯂꯣꯞꯀꯤ ꯃꯀꯣꯛꯇ ꯊꯣꯝꯂꯛꯄꯗꯨꯗ ꯄꯦꯅꯦꯂꯣꯞ ꯒ꯭ꯌꯥꯟ ꯃꯥꯡꯂꯗꯨꯅ ꯐꯃꯨꯡꯗꯨꯗ ꯂꯣꯡꯅ ꯍꯥꯏꯊꯔꯛꯈꯤ꯫ ꯃꯈꯣꯏ ꯑꯅꯤꯅ ꯃꯈꯣꯏ ꯑꯇꯩꯁꯤꯡꯗ ꯄꯦꯅꯦꯂꯣꯞꯀꯤ ꯃꯇꯥꯡꯗ ꯄꯥꯎꯗꯝꯈꯤ꯫ ꯅꯨꯃꯤꯗꯥꯡꯒꯤ ꯃꯇꯝꯅꯤ꯫ ꯕꯤꯂꯤ ꯐꯤꯂꯝ ꯁꯨꯇꯤꯡ ꯇꯧꯐꯝꯗ ꯂꯥꯛꯇꯨꯅ ꯃꯥꯒꯤ ꯃꯤꯠꯇ ꯎꯈꯤꯕꯤ ꯁꯛꯇꯝꯗꯨꯒꯤ ꯃꯔꯝꯗ ꯌꯦꯡꯁꯤꯜꯂꯝꯈꯤ꯫ ꯑꯃꯝꯕ ꯀꯥꯗꯨꯒꯤ ꯀꯥꯆꯤꯟ ꯑꯃꯗ ꯃꯆꯨ ꯁꯤꯊꯔꯕ ꯈꯨꯗꯣꯞ ꯑꯃ ꯇꯥꯔꯝꯈꯤ꯫ ꯈꯣꯝꯒꯠꯀꯦ ꯍꯥꯏꯅ ꯅꯣꯟꯊꯔꯛꯄꯗ ꯃꯅꯤꯡꯕꯥꯡꯗ ꯈꯨꯠꯅ ꯇꯥꯞ ꯂꯥꯎꯅ ꯄꯥꯏꯔꯛꯄꯗ ꯈꯪꯄ꯭ꯔꯦꯛ ꯈꯪꯂꯗꯨꯅ ꯇꯨꯡꯂꯣꯝꯗ ꯌꯦꯡꯊꯣꯔꯛꯄꯗ ꯖꯣꯁꯦꯞ ꯑꯣꯏꯔꯝꯕꯗꯨꯗ ꯑꯁ ꯅꯪ ꯑꯣꯏꯔꯦ, ꯃꯤꯝꯒꯁꯦ ꯌꯧꯔꯨꯔꯦ꯫ ꯖꯣꯁꯦꯞꯅ ꯀꯔꯤ ꯌꯦꯡꯂꯝꯃꯤꯅꯣ? ꯕꯤꯂꯤꯅ ꯅꯍꯥꯟ ꯑꯩꯒꯤ ꯃꯤꯠꯇꯁꯨ ꯃꯐꯝꯁꯤꯗ ꯌꯦꯡꯕꯗ ꯀꯤꯔꯕ ꯅꯨꯄꯤ ꯑꯃꯒꯤ ꯁꯛꯇꯝ ꯎꯈꯤ, ꯑꯗꯨꯅ ꯑꯁꯦꯡꯕ ꯈꯪꯒꯦ ꯍꯥꯏꯅ ꯌꯦꯡꯂꯝꯕꯅꯤ꯫ ꯃꯈꯣꯏ ꯑꯅꯤ ꯉꯥꯡꯅꯔꯤꯉꯩꯗ ꯃꯇꯝ ꯀꯨꯏꯅ ꯁꯣ ꯂꯣꯟꯁꯤꯟꯗꯨꯅ ꯊꯝꯂꯕ ꯀꯥꯗꯨꯒꯤ ꯃꯅꯨꯡꯗ ꯅꯨꯄꯤ ꯑꯃꯅ ꯀꯞꯄꯒꯤ ꯃꯈꯣꯟ ꯇꯥꯔꯛꯈꯤ꯫ ꯃꯈꯣꯏ ꯑꯅꯤꯅ ꯂꯩꯔꯤꯕ ꯀꯥꯗꯨ ꯖꯤꯔꯣ ꯕꯂꯕ ꯑꯃꯈꯛ ꯊꯥꯜꯂꯝꯈꯤ꯫ ꯕꯤꯂꯤꯅ ꯆꯪꯁꯤꯟꯗꯨꯅ ꯂꯣꯜꯂꯤꯕ ꯁꯣꯗꯨ ꯐꯛꯀꯥꯏꯗꯨꯅ ꯌꯦꯡꯅꯕ ꯍꯣꯠꯅꯈꯤ, ꯑꯗꯨꯕꯨ ꯃꯇꯤꯛ ꯆꯥꯕ ꯈꯨꯠꯂꯥꯏ ꯌꯥꯎꯗꯕꯅ ꯎꯄꯥꯏ ꯂꯩꯈꯤꯗꯦ꯫ ꯀꯞꯂꯝꯕꯗꯨꯁꯨ ꯇꯣꯛꯈ꯭ꯔꯦ꯫ ꯌꯦꯡꯗꯤ ꯌꯦꯡꯂꯒꯦ ꯈꯟꯗꯨꯅ ꯚꯤꯅꯁ ꯐꯣꯟ ꯑꯗꯨꯒꯤ ꯆꯧꯀꯤꯗꯥꯔ ꯀꯧꯔꯝꯈꯤ꯫ ꯆꯧꯀꯤꯗꯥꯔ ꯑꯗꯨꯅ ꯀꯥ ꯑꯁꯤ ꯆꯍꯤ 10 ꯁꯨꯔꯦ ꯁꯣ ꯂꯣꯜꯂꯤꯕ, ꯑꯩ ꯁꯣ ꯂꯣꯜꯂꯤꯕꯒꯤ ꯃꯔꯝ ꯈꯪꯗꯦ, ꯑꯩꯈꯣꯏꯒꯤ ꯃꯦꯅꯦꯖꯔꯅꯁꯨ ꯀꯥꯁꯤ ꯍꯥꯡꯒꯅꯨ ꯍꯥꯏꯈ꯭ꯔꯕꯅꯤ꯫ ꯕꯤꯂꯤ ꯑꯃꯗꯤ ꯖꯣꯁꯦꯞ ꯃꯈꯣꯏꯒꯤ ꯂꯩꯐꯝꯗ ꯍꯜꯂꯛꯂꯦ꯫ ꯑꯁꯨꯝꯅ ꯚꯤꯅꯁ ꯍꯣꯜꯗ ꯃꯈꯣꯏ ꯂꯩꯔꯛꯂꯤꯕꯁꯦ ꯅꯨꯃꯤꯠ 5ꯅꯤ ꯍꯧꯈ꯭ꯔꯦ꯫
Penelope haksang kharadi pharakle adubu hanaga manadaba mong amadi adum ulamki maki matodu da makhoi ayamba changduna wari thanang khide Bilina manata changsinduna talamna Penelope da nasado khara pharadi film shooting haurase ai matha sare asumna harakpaduda Penelope na hoi hoba yaran Billy kharadi wakhan nungaire khotata shooting honaba mayamduda khangalamki mahai mai magi mathok toba hauran narakle Penelope hanagumna kaduda ready tawduna lere director Peter na camera action harbaga Billy magi camera number horokle Penelope tholopagi mahut hanana ukhibi jeng mudaki shatamoibi napidu masada ina pululupa makai stada tabli kumtharapaduda makhoi ayamba kiduna sena khrabada Rian mathanta leptuna le Rian ki gandaba mathona marau singlaiba nupani namliba film dugi main actor su mahanori Hariba nupidu Riangi manata jokshalopaga albana Rian kautuna asakwa mainamama langsilamki Riana asakwa mainamdu paiduna harapada akibagi satamoibi nupidu changmangamkhide Riana mainamdu na chuge tawpada satumdu mangkhre Riana stadu da kakatuna Penelope manakta sangsinduna yenglubada Penelope wanthanduna lemaida taramki makhoi ate singdudi kibna lore pauna akhoi mafam si nataba atoba mafam ama thirasi masida shooting tobase kaya khudung sagadama mande asuna hakududa Bilina madu yaroi Ola sida thamagi film shooting dama book tawkrabani mafam si thadotuna chalabadi mangjagadabase aini Billy ki wahai duda mayamsu tumi leki Ola dugi sokidana mafam duda film shooting toba kayama lalamki adubu khudung thiba kayaman namduna sakhi haiba mana khangi adubu mana kanadasu waise litokhide Billy madi Peter tanaduna bunupi sanabase amanda oina salasi haiba watanaki hariba wafamdu amanda di khara hinadaba ron oki bunupi sanaba Penelope hasang mapung phana halak tribana amanda da mataki shooting honabagi thorang loraduna amanda ready da lekhre Peter na camera action harapaga amanda kadodagi thorolaga stiada bunupi gi saktamda tabli khongkap khara thangba horpaga karondagi khangudana tamthirabi jengmada akibe saktam oibi nupidu tholotuna amanda masakomba manuda pusingkhirami amanda khangba kibo laukholomki makhoi mayam kaduda sangsinduna jenglubada amanda phibam kaina masadu masum suptuna siramadu urakpada makhoi kireduna senthonaraki Billy tabham khangdana tumina phamduna lemki mana khalamki solo sinduna thamliba kadu sangduna amukta yenge haina amusu khalai masidi migi maponi adugisu mathakta manager na su hangba yaroi haina athingbasu thamli thenglaba ahingda Billy amadi Riana khara lumba yosayani proktuna loliba shodu thugaiba horaki usina sin thongdu handokpa yare thongdu handokpaga asaba nusit makhoni da sesilakhi kadu matong kuina se sengdrabanina mirang kayama makon saramki kadu da hainadaba manam pharakpada Billy oningba pharoki kadugi makhada kumthanabagi star ama lerumki makhoni tos la kaptuna asum kumthrabada riyangi mareng manda khul amana ta parpuda yengtholubuda karimta lerumkide Bilina kari tawre Riana mi bana lengmanda parpukum tawi madu tabada Billy su kirap tawrai makhoi ni na asum lakpada mami sami oina nupi ma mamangda samduna takibadagi tosra na kaptuna jengmuda leptuna lerumki matung othotuna makhoi ni su tabli sangsinduna kanano nangbo tumina leptuna leki Riana makhuna nupiduda soke toropaga mama la thopoduda si khrabi amandagi saktam oramaduda kiraduna makhoi chelapada tusinaduna paramba toslasu makhada takibdagi murki tifam khangkidre mambana kamto udre thofam makai su khangdre Bilina Rian
Rian ai sida laye Bilina Rian gi manakta makhunna maduna changsilakpada amamba kadugi pillar amada thengsinki Rian su Billy kada da lairino kawrakhi Bilina ai sida leptuna lai khumlakhi Rian su Billy tamna changsilakpada dang launa thengzille Billy kadomda thokani mamana kamtu udre Bilina khara laptangna ai sida laye lao harakpaduda Rian soi lakhi mana thengzilbadudi Billy na ti haga khangle Rian makutuna marakpada bul on khrebi amandagi sanglama masundu parubadagi khanglaw lawpada mukhoini bu thirakpa lakpa Pawn Raymond Albert amadi Peter na takpadagi mokhoi ani bu kawkawduna sanakhi Billy amadi Rian nadi ahingni nongandri khalami adubu asomdadi tifam khalaktabaduda uina solo sinduna thambakagi thongdu hangdolambadu makhona urukpadagi manungda changnamba yai haina thirakibani kaduda mokhoi punna thengnare matang sida wai sigi ahamba saruk lojare punumapu amkuchu khurumjari channel sibu subscribe togi